ꯇꯣꯉꯥꯟ-ꯇꯣꯉꯥꯟꯕ ꯃꯍꯩꯂꯣꯏꯁꯪꯁꯤꯡꯒꯤ ꯃꯍꯩꯔꯣꯏꯁꯤꯡꯅ ꯃꯤꯆꯝ 3 ꯐꯥꯖꯤꯟꯈꯤꯕꯒꯤ ꯃꯥꯌꯣꯛꯇ ꯄꯦꯟꯗꯕꯒꯤ ꯈꯣꯜꯂꯥꯎ ꯀꯌꯥ ꯂꯥꯎꯗꯨꯅ ꯄ꯭ꯔꯣꯇꯦꯁ ꯄꯥꯛ ꯁꯟꯅ ꯇꯧꯈ꯭ꯔꯦ꯫ ꯀꯣꯀꯣꯃꯤ ꯁ꯭ꯇꯨꯗꯦꯟꯠꯁ ꯐ꯭ꯔꯟꯠꯀꯤ ꯃꯤꯠꯌꯦꯡ ꯃꯈꯥꯗ ꯖꯤꯔꯤꯕꯥꯝꯒꯤ ꯕꯣꯔꯣ ꯕꯦꯀ꯭ꯔꯥꯗ ꯀꯨꯀꯤ ꯃꯤꯂꯤꯇꯦꯟꯠꯁꯤꯡꯅ ꯑꯦꯇꯦꯛ ꯆꯠꯊꯔꯛꯄꯗ ꯊꯥ 9ꯒꯤ ꯌꯥꯎꯅ ꯑꯉꯥꯡ 3 ꯑꯃꯗꯤ ꯅꯨꯄꯤ 3ꯕꯨ ꯃꯤꯅꯨꯡꯁꯤ ꯂꯩꯇꯅ ꯐꯥꯗꯨꯅ ꯄꯨꯈ꯭ꯔꯕ ꯃꯇꯨꯡ ꯍꯧꯖꯤꯛ ꯐꯥꯎꯕ ꯃꯈꯣꯏꯒꯤ ꯃꯔꯤ ꯃꯈꯣꯡ ꯈꯪꯕ ꯉꯝꯗꯅ ꯂꯩꯔꯤꯕ ꯑꯁꯤꯒꯤ ꯃꯥꯌꯣꯛꯇ ꯌꯥꯅꯤꯡꯗꯕ ꯎꯠꯇꯨꯅ ꯁꯥꯇ꯭ꯔꯁꯤꯡꯅ ꯄ꯭ꯔꯣꯇꯦꯁ ꯑꯗꯨ ꯇꯧꯈꯤꯕꯅꯤ꯫ ꯄ꯭ꯔꯣꯇꯦꯁ ꯑꯗꯨꯗ ꯃꯔꯥꯜ ꯂꯩꯖꯗꯕ ꯃꯍꯩꯔꯣꯏ ꯑꯃꯗꯤ ꯃꯤꯆꯝ ꯈꯨꯗꯛꯇ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠꯅ ꯊꯥꯗꯣꯛꯍꯟꯒꯗꯕꯅꯤ, ꯃꯤꯆꯝ ꯐꯥꯈ꯭ꯔꯒ ꯂꯩꯉꯥꯛꯅ ꯇꯨꯃꯤꯟꯅ ꯂꯩꯁꯤꯟꯕꯒꯤ ꯊꯧꯑꯣꯡ ꯌꯥꯅꯤꯡꯗꯦ, ꯑꯊꯨꯕ ꯃꯇꯝꯗ ꯃꯤꯆꯝ 3 ꯑꯁꯣꯏ ꯑꯉꯥꯝ ꯌꯥꯎꯗꯅ ꯊꯥꯗꯣꯛꯂꯛꯀꯗꯕꯅꯤ ꯍꯥꯏꯅ ꯁꯥꯇ꯭ꯔꯁꯤꯡꯅ ꯍ꯭ꯌꯨꯃꯦꯟ ꯆꯦꯟ ꯁꯦꯝꯈꯤ꯫ ꯂꯣꯏꯅꯅ ꯁ꯭ꯇꯣꯞ ꯀꯤꯂꯤꯡ ꯏꯅꯣꯁꯦꯟꯠ ꯄꯤꯄꯜ, ꯐꯥꯈꯤꯕ ꯃꯤꯑꯣꯏ 3 ꯈꯨꯗꯛꯇ ꯊꯥꯗꯣꯛꯎ, ꯋꯤ ꯋꯥꯟꯠ ꯖꯁꯇꯤꯁ, ꯃꯤꯆꯝꯗ ꯑꯦꯇꯦꯛ ꯇꯧꯕꯤꯒꯅꯨ ꯍꯥꯏꯕ ꯁ꯭ꯂꯣꯒꯥꯟ ꯂꯥꯎꯕꯗ ꯅꯠꯇꯅ ꯄ꯭ꯂꯦꯀꯥꯔꯗꯁꯤꯡ ꯄꯥꯏꯗꯨꯅ ꯋꯥꯀꯠ ꯈꯣꯡꯆꯠꯁꯨ ꯆꯠꯈꯤ꯫ ꯄꯟꯕ ꯌꯥꯏ, ꯉꯁꯤ ꯑꯁꯤ ꯂꯩꯕꯥꯛ ꯁꯤꯟꯕ ꯊꯨꯡꯅ ꯑꯉꯥꯡꯁꯤꯡꯒꯤ ꯅꯨꯃꯤꯠꯅꯤ ꯍꯥꯏꯅ ꯄꯥꯂꯟ ꯇꯧꯅꯔꯤ, ꯑꯗꯨꯕꯨ ꯂꯩꯕꯥꯛ ꯑꯁꯤꯗꯗꯤ ꯑꯉꯥꯡꯁꯤꯡꯒꯤ ꯍꯔꯥꯎ ꯇꯌꯥꯝꯕ ꯊꯥꯗꯣꯛꯇꯨꯅ ꯀꯨꯀꯤ ꯃꯤꯂꯤꯇꯦꯟꯠꯁꯤꯡꯅ ꯐꯥꯖꯤꯟꯈ꯭ꯔꯕ ꯑꯉꯥꯡ ꯊꯥꯗꯣꯛꯎ ꯍꯥꯏꯅ ꯄ꯭ꯔꯣꯇꯦꯁ ꯇꯧꯈꯤ꯫ We want justice. Stop killing. Fakhima miyoi 3 adu. Fakhima miyoi 3 adu. We want justice. We want justice. Stop killing. Stop killing. We want justice. Listen that thing. Listen that thing. Fakhima miyoi 3 adu. Fakhima miyoi 3 adu. We want justice. We want justice. Stop killing. Innocent people. Stop killing. Innocent people. Listen that thing. Listen that thing. We want